ꯀꯩꯗꯧꯕꯤꯕ? ꯄꯨꯡꯃꯥꯡ ꯃꯥꯡꯂꯦ, ꯄꯨꯡꯇꯨꯝ ꯇꯨꯝꯕꯤꯕꯅꯦꯅꯦ꯫ ꯀꯔꯤ ꯑꯣꯏꯕꯤꯕ? ꯍꯣꯏ, ꯑꯩꯈꯣꯏ ꯉꯥꯛꯄ ꯁꯦꯝꯅꯤꯡꯉꯥꯏ ꯃꯤꯗꯣ, ꯑꯩꯈꯣꯏꯒ ꯃꯦꯁꯦꯖ ꯊꯥꯅꯕꯗꯣ, ꯐꯦꯁ ꯃꯦꯗꯤꯌꯥꯗ ꯚꯥꯏꯔꯦꯜ ꯆꯠꯈ꯭ꯔꯦꯅ ꯑꯣꯏ꯫ ꯑꯃꯨꯔꯛꯁꯨ ꯑꯩ ꯃꯊꯥ ꯁꯥꯈꯤꯕꯅꯤꯅꯦ꯫ ꯃꯃꯥꯡꯃꯨꯛꯀꯤ ꯚꯤꯗꯤꯑꯣ ꯇꯧꯕꯗꯁꯨ ꯑꯩ ꯑꯁꯨꯝ ꯃꯊꯥ ꯁꯥꯕ꯫ ꯍꯟꯗꯛꯀꯤ ꯚꯤꯗꯤꯑꯣ ꯇꯧꯕꯁꯨ ꯑꯩꯁꯦ ꯃꯊꯥ ꯁꯥꯄꯤꯕꯅꯤꯅꯦ꯫ ꯑꯣ! ꯑꯣꯌꯥꯗ ꯍꯥꯏꯔꯒ ꯁꯥꯖꯟ ꯈꯩꯅꯤ ꯄꯨꯔꯛꯑꯣ, ꯁꯦ꯫ ꯄꯥꯛꯀꯅꯤ, ꯑꯣꯌꯥ꯫ ꯑꯅꯨ ꯀꯠꯇꯦ꯫ ꯀꯔꯝꯅ ꯚꯥꯏꯔꯦꯜ ꯆꯠꯄ ꯑꯣꯏꯕꯅꯣꯅꯦ? ꯑꯁ, ꯑꯩꯁꯨ ꯐꯅ ꯀꯟꯅꯗꯤ ꯍꯣꯠꯅꯕꯅꯤꯗ꯫ ꯑꯁ, ꯐꯔꯦꯁꯦ꯫ ꯑꯩꯈꯣꯏꯒꯤ ꯉꯥꯛꯄꯤ ꯁꯦꯟꯕꯤꯅꯕ ꯂꯩꯕ ꯃꯤꯁꯤꯅ ꯑꯄꯪꯕ ꯃꯣꯏꯕꯨ, ꯑꯩꯈꯣꯏꯕꯨ, ꯑꯩꯈꯣꯏꯒꯤ ꯉꯥꯛꯄꯤ ꯁꯦꯟꯕꯤꯅꯕ ꯂꯩꯕ ꯃꯤꯁꯤꯡꯁꯤꯅ ꯑꯁꯨꯝ ꯑꯁꯨꯝ ꯃꯣꯏ ꯀꯦꯝ ꯇꯧꯔꯒ ꯊꯝꯕꯤꯕꯅꯤ꯫ ꯑꯣꯌꯥ! ꯀꯔꯤ ꯇꯧꯕꯤꯕ? ꯑꯩꯅ ꯌꯦꯛꯅꯕ ꯔꯣꯝꯗꯅ ꯅꯣꯡꯃꯩꯁꯦ ꯗꯥꯡ ꯗꯥꯡ, ꯗꯥꯡ ꯗꯥꯡ ꯀꯥꯞꯄꯤꯕꯅꯤꯅꯦ, ꯑꯣꯖꯥ꯫ ꯅꯪꯒꯤ ꯚꯥꯏ ꯇꯥꯁꯤꯅꯦ꯫ ꯑꯣꯌꯥ, ꯑꯩꯒꯤ ꯁ꯭ꯅꯥꯏꯄꯔꯁꯤꯅ ꯌꯦꯛꯅꯕ ꯔꯣꯝꯗ ꯗꯥꯡ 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 ꯑꯃꯨꯔꯛ ꯀꯥꯞꯄꯅꯦ, ꯑꯣꯌꯥ꯫ ꯇꯥꯁꯤꯅꯦ꯫ ꯑꯣꯌꯥ, ꯑꯩꯒꯤꯗꯤ ꯅꯣꯡꯃꯩ ꯃꯔꯨ ꯂꯣꯏꯗꯅ ꯀꯥꯞꯄꯤꯗꯕꯅꯤꯅꯦ, ꯑꯣꯌꯥ꯫ ꯌꯦꯛꯅꯕꯁꯤꯡꯗꯤ ꯅꯣꯏꯅ ꯅꯣꯡꯃꯩ ꯀꯥꯞꯄꯗ ꯃꯈꯣꯏꯗꯤ ꯀꯝꯗꯧꯍꯧꯏ? ꯑꯣꯖꯥ, ꯑꯩ ꯍꯥꯏꯖꯒꯦꯅꯦ꯫ ꯑꯩꯅꯅꯦ ꯅꯣꯡꯃꯩ ꯌꯦꯛꯅꯕꯔꯣꯝꯗ ꯗꯥꯡ ꯗꯥꯡ, ꯗꯥꯡ ꯗꯥꯡ ꯀꯥꯞꯁꯤꯜꯂꯛꯄꯗꯨꯅ ꯃꯈꯣꯏꯁꯨ ꯍꯟꯕ ꯂꯩꯇꯅ ꯀꯥꯞꯁꯤꯜꯂꯛꯄꯅꯤꯅꯦ꯫ ꯀꯔꯤꯒꯤ ꯕꯣꯝꯗꯣ ꯀꯔꯤ ꯀꯥꯞꯁꯤꯜꯂꯛꯑꯒꯦ? ꯑꯩꯈꯣꯏ ꯏꯄꯥꯏ ꯊꯤꯄꯥꯏ ꯍꯧꯗꯨꯅ ꯆꯦꯜꯂꯛꯄꯅꯤꯅꯦ꯫ ꯏꯄꯥꯏ ꯊꯤꯄꯥꯏ ꯍꯧꯗꯨꯅ ꯆꯦꯜꯂꯛꯄꯅꯤꯅꯦ꯫ ꯑꯩꯁꯨ ꯇꯝꯕꯤꯒꯦꯅꯦ꯫ ꯕꯣꯁ, ꯃꯣꯏꯅ ꯁꯨꯝ ꯀꯥꯞꯄꯛꯄꯗ ꯑꯩꯒꯤ ꯊꯨꯟ ꯃꯆꯥꯁꯤꯗ ꯍꯦꯛꯇ ꯄꯥꯟꯒꯦ ꯇꯧꯕ, ꯍꯦꯛꯇ ꯄꯥꯟꯒꯦ ꯇꯧꯕ꯫ हे भगवान, तेरी लीला अपरंपार। ꯑꯩꯈꯣꯏꯕꯨ ꯉꯥꯛꯄꯤ ꯁꯦꯟꯕꯤꯅꯉꯥꯏ ꯂꯩꯕ ꯃꯤꯗꯨꯅ ꯍꯦꯛꯇ ꯃꯣꯏꯁꯦꯝ ꯇꯧꯔ ꯇꯥꯟꯊꯣꯛꯄꯤꯕ꯫ ꯑꯗꯨꯗꯒꯤ ꯑꯩꯈꯣꯏꯁꯨ ꯍꯤꯡꯅꯉꯥꯏ ꯆꯦꯜꯂꯛꯄꯅꯦ, ꯕꯣꯁ꯫ ꯑꯣꯌꯥ, ꯑꯩꯒꯤꯗꯤ ꯋꯥ ꯑꯃꯐꯥꯎ ꯂꯩꯕꯤꯗꯕꯅꯤꯅꯦ꯫ ꯑꯩꯒꯤ ꯁ꯭ꯅꯥꯏꯄꯔꯁꯤꯅ ꯗꯔ ꯗꯔ ꯁꯨꯝꯅ ꯀꯥꯞꯄ, ꯃꯔꯨꯗꯤ ꯑꯃꯠꯇ ꯑꯣꯏꯅ ꯆꯠꯇꯕ꯫ ꯑꯣꯌꯥꯅ ꯁꯤꯟꯕꯤꯗꯨꯅ ꯃꯔꯨ ꯃꯔꯤ ꯃꯔꯤ ꯆꯠꯍꯟꯕꯤꯌꯨ꯫ ꯑꯗꯨꯗꯤ ꯑꯗꯨꯗꯤ ꯀꯔꯝꯅ ꯌꯥꯒꯗ꯭ꯔꯅꯦ? ꯐꯔꯦꯁꯦ, ꯑꯩꯅ ꯀ꯭ꯋꯥꯛꯃꯩꯗ ꯁꯖꯟ ꯈꯩꯅꯤ ꯂꯧꯔꯨꯆꯣ ꯍꯥꯏꯅ ꯊꯥꯕꯅꯦ꯫ ꯃꯥ ꯄꯨꯕ ꯉꯝꯗ꯭ꯔꯕ ꯃꯥꯜꯂꯦ꯫ ꯅꯈꯣꯏ ꯆꯠꯂꯒ ꯂꯧꯃꯤꯟꯅꯔꯨꯆꯣ꯫ Yes, boss! ꯑꯦ, ꯅꯪꯗꯤ ꯑꯁꯨꯝ ꯇꯨꯕꯤꯕꯅꯤꯅꯦ꯫ 哎呦我的妈！ ꯑꯦ, ꯉꯥꯏꯕꯤꯌꯣꯅꯦ, ꯋꯥ ꯑꯃ ꯍꯥꯏꯕꯤꯒꯦꯅꯦ꯫ ꯍꯥꯏꯕꯤꯌꯣꯅꯦ꯫ ꯅꯪꯁꯨ ꯌꯥꯔꯦ꯫ ꯑꯣꯌꯥꯗꯣ, ꯑꯩꯈꯣꯏꯒꯤ ꯌꯦꯛꯅꯕꯁꯤꯡꯁꯦ ꯀꯤꯕ ꯃꯥꯜꯂꯦ꯫ ꯑꯩꯅ ꯅꯍꯥꯟꯗꯒꯤ ꯍꯥꯏꯅꯤꯡꯗꯅ ꯂꯩꯕꯅꯤꯅꯦ ꯑꯗꯣ꯫ ꯑꯗꯨ ꯍꯥꯏꯕꯗꯤ ꯌꯥꯗꯦꯀꯣ꯫ ꯌꯥꯗꯦ, ꯌꯥꯗꯦ꯫ ꯑꯣꯖꯥ ꯁꯤꯕ ꯃꯇꯨꯡꯗ ꯑꯩ ꯑꯃꯨꯛ ꯕꯣꯁ ꯑꯣꯏꯒꯗꯕꯅꯤ꯫ ꯆꯠꯂꯨꯁꯦ꯫ ꯑꯦ, ꯑꯅꯨꯀꯠꯇꯦ꯫ ꯆꯤꯛꯅꯕꯁꯤꯡꯁꯤꯅ ꯑꯁꯨꯝ ꯑꯁꯨꯝ ꯃꯄꯥꯡꯒꯜ ꯀꯟꯈꯠꯂꯛꯄꯅꯤꯅꯦ꯫ ꯑꯩꯒꯤ ꯈꯣꯡꯄꯤ ꯈꯨꯅꯥꯎꯁꯤꯡꯗꯨꯗꯤ ꯑꯗꯨꯒꯤ ꯃꯥꯡꯗ ꯑꯩꯗꯤ ꯀꯤꯗꯕ ꯁꯥꯗꯨꯅ ꯂꯩꯕꯅꯤꯅꯦ꯫ ꯑꯩꯗꯤ ꯑꯁꯨꯝ ꯑꯁꯨꯝ ꯀꯤꯕꯅꯤꯅꯦ꯫ ꯍꯟꯗꯛꯀꯤ ꯂꯥꯟꯁꯦ ꯃꯣꯏꯅ ꯑꯁꯨꯝ ꯉꯝꯈ꯭ꯔꯅꯤꯗ꯫ ꯑꯁ, ꯀꯝꯂꯥꯛꯁꯦ ꯄꯗꯛ ꯄꯗꯛ ꯅꯤꯛꯄꯅ ꯌꯥꯗ꯭ꯔꯦꯅꯦ꯫ ꯅꯤꯛꯀꯅꯨꯍꯦ꯫ 哎呦我的妈！ ꯂꯥꯛꯇ꯭ꯔꯤꯕ ꯖꯥꯠꯂꯅꯦ? ꯑꯁ, ꯀꯗꯥꯏꯗꯒꯤ ꯅꯣꯡꯃꯩ ꯃꯈꯣꯜꯂꯅꯦ? ꯑꯁ, ꯍꯧꯖꯤꯛꯀꯤꯗꯨꯗꯤ ꯌꯥꯗ꯭ꯔꯦꯍꯦ꯫ ꯑꯁ꯫ ꯃꯈꯣꯏꯁꯨ ꯂꯥꯛꯇꯦꯅꯦ꯫ ꯍꯟꯗꯛꯀꯤ ꯑꯦꯝꯕꯨꯁꯁꯦ ꯑꯩꯈꯣꯏꯗ ꯑꯣꯏꯅ ꯇꯧꯔꯕ ꯖꯥꯠꯂꯅꯦ? ꯃꯐꯝ ꯆꯥꯕ ꯌꯦꯡꯂꯒ ꯂꯨꯝꯄꯤꯒꯦ꯫ ꯀꯣꯡ ꯄꯥꯏꯕꯤ ꯑꯥꯗ ꯆꯦꯜꯂꯛꯏꯅꯦ꯫ ꯑꯣꯏ, ꯂꯥꯛꯄꯤꯌꯣꯅꯦ꯫ 哎呦我的妈！ ꯑꯣꯏ, ꯀꯩꯗꯧꯕ꯭ꯔꯥ? ꯑꯩꯈꯣꯏ ꯍꯥꯏꯗꯤ ꯌꯥꯗꯧ ꯃꯥꯟꯗ꯭ꯔꯦ꯫ ꯌꯦꯛꯅꯕ ꯅꯣꯡꯃꯩꯁꯦ ꯄꯇꯥ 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 ꯀꯥꯞꯊꯔꯛꯂꯦ꯫ ꯆꯦꯟꯁꯦ꯫ ꯑꯦ, ꯑꯗꯨꯒꯤꯔꯣ? ꯑꯩ ꯇꯧꯒꯦ꯫ ꯑꯦ, ꯑꯩꯒꯤ ꯅꯣꯡꯃꯩ ꯃꯔꯨꯗꯤ ꯌꯥꯎꯗꯕꯅꯤꯅꯦ꯫ ꯆꯦꯟꯁꯦ! 哎呦我的妈！ ꯑꯣꯏ, ꯑꯌꯥꯗꯤ ꯀꯥꯏ ꯂꯩ? ꯎꯗꯦꯅꯦ꯫ ꯀꯧꯔꯛꯏꯁꯤꯕꯣ? ꯑꯩ ꯁꯤꯗ ꯂꯩ ꯍꯥꯏꯔꯒ, ꯁꯤꯗ ꯂꯩ ꯍꯥꯏꯔꯒ ꯅꯝꯕꯔ 1 ꯇꯧꯕꯅꯤꯅꯦ꯫ 哎呦我的妈！ ꯇꯥꯈ꯭ꯔꯕ ꯖꯥꯠꯂꯥ? ꯍꯣꯏ, ꯐꯣꯂꯤꯟꯗ ꯂꯩꯕꯤꯌꯣꯅꯦ꯫ ꯀꯩꯅꯣ ꯅꯣꯏꯅ ꯉꯥꯡꯅꯕꯗꯤ? ꯍꯧꯖꯤꯛꯀꯤ ꯗꯥꯡ ꯗꯥꯡ ꯃꯈꯣꯟꯗꯨꯅ ꯀꯔꯤ? ꯅꯈꯣꯏꯅ ꯀꯥꯞꯄ꯭ꯔꯥ? ꯑꯦ, ꯀ꯭ꯋꯥꯡꯃꯩ, ꯅꯪ ꯊꯣꯔꯛꯑꯣꯔꯥ? ꯑꯩꯅ ꯁꯥꯖꯟ ꯈꯩꯅꯤ ꯄꯨꯔꯛꯑꯣ ꯍꯥꯏꯔꯒ ꯅꯪ ꯍꯧꯖꯤꯛꯐꯥꯎ ꯄꯨꯔꯛꯇꯕ꯫ ꯑꯣꯌꯥ, ꯑꯩꯅ ꯏꯅꯦ ꯇꯥꯕꯕꯤꯈꯣꯏꯒꯤ ꯗꯨꯀꯥꯟꯗ ꯈꯩꯅꯤ ꯁꯥꯖꯟ ꯂꯩꯕ ꯆꯠꯄꯗ ꯌꯦꯛꯅꯕꯁꯤꯡꯅ ꯅꯣꯡꯃꯩ ꯑꯁꯨꯝ ꯀꯥꯞꯁꯤꯜꯂꯛꯄ, ꯑꯩ ꯈꯥꯡꯕ ꯉꯝꯗꯅ ꯆꯦꯜꯂꯛꯄꯅꯦ꯫ ꯑꯣꯌꯥ, ꯑꯩꯈꯣꯏ ꯍꯟꯗꯛꯇꯤ ꯌꯥꯗꯕ ꯃꯥꯟꯗ꯭ꯔꯦ꯫ 哎呦我的妈！ ꯑꯁ, ꯑꯦ, ꯃꯈꯣꯏ ꯀꯔꯝꯗ ꯂꯥꯛꯎꯕ? ꯃꯈꯥ ꯊꯪꯕꯗ ꯀꯥꯔꯛꯍꯧꯕꯅꯦ꯫ ꯑꯦ, ꯃꯈꯣꯏꯅ ꯃꯈꯥꯔꯣꯝꯗꯒꯤ ꯀꯥꯔꯛꯎ ꯍꯥꯏꯕ ꯅꯠꯇ꯭ꯔꯣ? ꯍꯣꯏ, ꯕꯣꯁ꯫ ꯑꯦ, ꯃꯈꯣꯏꯅ ꯁꯣꯝꯗ ꯂꯥꯛꯑꯕꯅꯤꯅ, ꯑꯩꯅ ꯁꯣꯝꯗ ꯆꯦꯟꯕꯤꯒꯦ꯫ It's the motherfucking D-O-double-G.